ꯁꯛꯈꯪꯗꯕꯁꯤꯡꯒꯤ ꯑꯦꯝꯕꯨꯁꯇ ꯀꯦꯑꯦꯟꯑꯣꯒꯤ ꯃꯀꯣꯛ ꯊꯣꯡꯕ ꯂꯨꯆꯤꯡꯕ ꯌꯥꯎꯅ ꯃꯤꯑꯣꯏ 4 ꯁꯤꯔꯦ꯫ ꯂꯩꯈꯤꯗ꯭ꯔꯕꯁꯤꯡꯒꯤ ꯃꯤꯆꯪꯗ ꯂꯦꯞꯇꯨꯅ ꯏꯔꯥꯡ ꯁꯥꯒꯠꯄ ꯌꯥꯔꯣꯏ UKNA꯫ ꯆꯨꯔꯆꯥꯟꯄꯨꯔ ꯗꯤꯁꯇ꯭ꯔꯤꯛꯀꯤ ꯃꯣꯡꯖꯥꯡ ꯚꯤꯂꯦꯖ ꯃꯅꯥꯛꯇ ꯉꯁꯤ ꯅꯨꯃꯤꯠ ꯌꯨꯡꯕ ꯃꯇꯨꯡ ꯁꯛꯈꯪꯗꯕꯁꯤꯡꯅ ꯆꯠꯊꯔꯛꯄ ꯑꯦꯝꯕꯨꯁꯇ ꯀꯨꯀꯤ ꯅꯦꯁꯅꯦꯜ ꯑꯣꯔꯒꯅꯥꯏꯖꯦꯁꯟ KNOꯒꯤ ꯁꯦꯅꯤꯌꯔ ꯂꯤꯗꯔ ꯌꯥꯎꯅ ꯃꯤꯑꯣꯏ 4 ꯁꯤꯔꯦ꯫ ꯑꯃꯔꯣꯝꯗ ꯉꯁꯤ ꯆꯠꯊꯈꯤꯕ ꯑꯦꯝꯕꯨꯁ ꯑꯗꯨ ꯌꯨꯅꯥꯏꯇꯦꯗ ꯀꯨꯀꯤ ꯅꯦꯁꯅꯦꯜ ꯑꯥꯔꯃꯤ UKNAꯅ ꯆꯠꯊꯕꯅꯤ ꯍꯥꯏꯅ ꯀ꯭ꯂꯦꯝ ꯇꯧꯔꯛꯈ꯭ꯔꯦ꯫ ꯄꯨꯂꯤꯁꯇꯒꯤ ꯐꯪꯕ ꯄꯥꯎꯒꯤ ꯃꯇꯨꯡ ꯏꯟꯅ ꯆꯨꯔꯆꯥꯟꯄꯨꯔ ꯇꯥꯎꯟꯗꯒꯤ ꯀꯤꯂꯣꯃꯤꯇꯔ 10 ꯔꯣꯝ ꯂꯥꯞꯅ ꯂꯩꯕ ꯃꯣꯡꯖꯥꯡ ꯚꯤꯂꯦꯖ ꯃꯅꯥꯛ ꯖꯦꯁꯥꯃꯤ ꯂꯝꯕꯤꯗ ꯉꯁꯤ ꯅꯨꯡꯊꯤꯜ ꯄꯨꯡ 3 ꯂꯣꯝ ꯇꯥꯕꯗ ꯍꯥꯟꯅ ꯂꯨꯝꯗꯨꯅ ꯂꯩꯔꯝꯕ ꯁꯛꯈꯪꯗꯕꯁꯤꯡꯅ KNOꯒꯤ ꯂꯨꯆꯤꯡꯕ ꯌꯥꯎꯅ ꯄꯨꯟꯅ ꯀꯥꯗꯔ 3 ꯀꯥꯔ ꯑꯃꯗ ꯂꯥꯛꯄꯗ ꯑꯇꯠ ꯑꯈꯥꯝ ꯂꯩꯇꯅ ꯅꯣꯡꯃꯩ ꯀꯥꯞꯁꯤꯜꯂꯛꯄꯗꯒꯤ ꯃꯈꯣꯏ ꯑꯍꯨꯝꯃꯛ ꯃꯀꯣꯛꯇ ꯄꯥꯟꯗꯨꯅ ꯀꯥꯔ ꯃꯅꯨꯡꯗ ꯈꯨꯗꯛꯇ ꯁꯤꯈꯤꯕꯅꯤ꯫ ꯑꯗꯨꯒ ꯃꯅꯥꯛ ꯅꯛꯅ ꯂꯝꯕꯤ ꯑꯗꯨꯗ ꯆꯠꯂꯝꯕ ꯀꯨꯀꯤ ꯅꯨꯄꯤ ꯑꯃꯅ ꯍꯥꯏꯗꯣꯔꯛꯄ ꯅꯣꯡꯃꯩ ꯃꯔꯨꯅ ꯄꯥꯟꯕꯗꯒꯤ ꯍꯣꯁꯄꯤꯇꯥꯜꯗ ꯄꯨꯈꯠꯂꯕ ꯃꯇꯨꯡ ꯑꯁꯣꯛꯄꯅ ꯃꯔꯝ ꯑꯣꯏꯗꯨꯅ ꯂꯩꯈꯤꯗꯕꯅꯤ꯫ ꯑꯦꯝꯕꯨꯁꯇ ꯁꯤꯈꯤꯕ ꯑꯗꯨꯗ ꯀꯨꯀꯤ ꯅꯦꯁꯅꯦꯜ ꯑꯥꯔꯃꯤ KNAꯒꯤ ꯄꯣꯂꯤꯇꯤꯀꯦꯜ ꯋꯤꯡ ꯑꯣꯏꯔꯤꯕ KNOꯒꯤ ꯗꯤꯄꯨꯇꯤ ꯀꯃꯥꯟꯗꯔ ꯏꯟ ꯆꯤꯐ ꯑꯣꯏꯕ ꯃꯌꯥꯝꯅ ꯊꯦꯟꯈꯣꯊꯥꯡ ꯅꯠꯇ꯭ꯔꯒ ꯊꯥꯄꯤ ꯍꯥꯏꯅ ꯈꯪꯅꯕ ꯊꯥꯡꯕꯣꯏ ꯍꯥꯎꯀꯤꯞ ꯑꯦꯂꯤꯌꯁ ꯊꯥꯄꯤ ꯍꯥꯎꯀꯤꯞ ꯆꯍꯤ 49, ꯁꯩꯈꯣꯒꯤꯟ ꯆꯍꯤ 33, ꯂꯩꯐꯝ ꯇꯩꯁꯦꯡ ꯆꯨꯔꯆꯥꯟꯄꯨꯔ, ꯂꯦꯟꯒꯧꯍꯥꯎ ꯆꯍꯤ 35, ꯂꯩꯐꯝ ꯆꯤꯟꯀꯣꯟꯄꯥꯡ ꯆꯨꯔꯆꯥꯟꯄꯨꯔ ꯑꯃꯗꯤ ꯂꯩꯈꯤꯗ꯭ꯔꯕꯤ ꯅꯨꯄꯤ ꯑꯗꯨꯒꯤ ꯃꯃꯤꯡ ꯐꯜꯍꯤꯡ ꯆꯍꯤ 82, ꯂꯩꯐꯝ ꯀꯣꯏꯇꯦ ꯆꯨꯔꯆꯥꯟꯄꯨꯔꯗꯒꯤꯅꯤ꯫ ꯊꯧꯗꯣꯛ ꯊꯣꯛꯐꯝꯗ ꯂꯣꯀꯦꯜ ꯄꯨꯂꯤꯁ ꯀꯥꯡꯕꯨ ꯑꯃ ꯆꯪꯁꯤꯜꯂꯛꯇꯨꯅ ꯑꯀꯣꯏꯕ ꯃꯐꯝꯁꯤꯡꯗ ꯌꯦꯡꯁꯤꯟꯕꯒ ꯂꯣꯏꯅꯅ ꯀꯥꯞꯊꯣꯛꯈ꯭ꯔꯕ ꯅꯣꯡꯃꯩ ꯃꯔꯨꯒꯤ ꯇꯣꯛꯅꯤꯡꯁꯤꯡ ꯐꯪꯕ ꯉꯝꯈꯤ꯫ ꯂꯩꯈꯤꯗ꯭ꯔꯕ ꯃꯤꯑꯣꯏꯁꯤꯡꯒꯤ ꯍꯛꯆꯥꯡ ꯆꯨꯔꯆꯥꯟꯄꯨꯔ ꯗꯤꯁꯇ꯭ꯔꯤꯛ ꯍꯣꯁꯄꯤꯇꯥꯜꯒꯤ ꯃꯣꯔꯆꯨꯋꯥꯔꯤꯗ ꯄꯣꯁꯠ ꯃꯣꯔꯇꯦꯝꯒꯤꯗꯃꯛ ꯊꯝꯈ꯭ꯔꯦ꯫ ꯊꯧꯗꯣꯛ ꯑꯁꯤꯒꯤ ꯃꯇꯥꯡꯗ ꯄꯨꯂꯤꯁꯅ ꯀꯦꯁ ꯑꯃ ꯂꯧꯈꯠꯇꯨꯅ ꯊꯤꯒꯠꯄꯒꯤ ꯊꯕꯛ ꯆꯠꯊꯕ ꯍꯧꯈ꯭ꯔꯦ꯫ ꯑꯇꯣꯞꯄ ꯄꯥꯎꯒꯤ ꯂꯤꯈꯨꯟ ꯑꯃꯒꯤ ꯃꯇꯨꯡ ꯏꯟꯅ ꯂꯩꯈꯤꯗ꯭ꯔꯕ ꯊꯥꯡꯕꯣꯏ ꯍꯥꯎꯀꯤꯞ ꯃꯣꯔꯦꯗ ꯂꯩꯔꯤꯕ ꯀꯃꯥꯟꯗꯣꯁꯤꯡꯗ ꯑꯦꯇꯦꯛ ꯆꯠꯊꯕꯒꯤ ꯊꯧꯗꯣꯛꯁꯤꯡꯒꯤ ꯃꯥꯁꯇꯔ ꯃꯥꯏꯟ ꯑꯣꯏꯕ ꯃꯤꯑꯣꯏ 3ꯒꯤ ꯃꯅꯨꯡꯗ ꯃꯍꯥꯛꯁꯨ ꯑꯃꯅꯤ ꯍꯥꯏꯔꯦ꯫ ꯀꯨꯀꯤꯖꯣ ꯑꯟꯗꯔꯒ꯭ꯔꯥꯎꯟ ꯑꯣꯔꯒꯅꯥꯏꯖꯦꯁꯟ 15ꯒ ꯒꯚꯔꯟꯃꯦꯟꯠ ꯑꯣꯐ ꯏꯟꯗꯤꯌꯥꯗ ꯁꯁꯄꯦꯟꯁꯟ ꯑꯣꯐ ꯑꯣꯄꯔꯦꯁꯟ ꯁꯨ ꯑꯦꯒ꯭ꯔꯤꯃꯦꯟꯠ ꯁꯥꯏꯟ ꯇꯧꯅꯔꯤꯕ ꯑꯁꯤ KNO, KNAꯁꯨ ꯌꯥꯎꯔꯤꯕꯅꯤ꯫ ꯑꯃꯔꯣꯝꯗ ꯉꯁꯤ ꯆꯠꯊꯈꯤꯕ ꯑꯦꯝꯕꯨꯁ ꯑꯗꯨ ꯌꯨꯅꯥꯏꯇꯦꯗ ꯀꯨꯀꯤ ꯅꯦꯁꯅꯦꯜ ꯑꯥꯔꯃꯤ UKNA ꯆꯦꯔꯣꯜ ꯑꯃꯗ ꯀ꯭ꯂꯦꯝ ꯇꯧꯔꯛꯂꯤ꯫ ꯆꯦꯔꯣꯜ ꯑꯗꯨꯅ ꯇꯦꯟꯈꯣꯊꯥꯡ ꯊꯥꯄꯤ ꯑꯃꯁꯨꯡ ꯃꯍꯥꯛꯀ ꯂꯣꯏꯅꯔꯛꯄ ꯃꯤꯑꯣꯏ 2 ꯑꯗꯨ ꯂꯨꯞ ꯑꯁꯤꯅ ꯁꯤꯕꯒꯤ ꯆꯩꯔꯥꯛ ꯄꯤꯈꯤꯕꯅꯤ꯫ ꯊꯥꯄꯤ ꯍꯥꯏꯔꯤꯕ ꯃꯤꯑꯣꯏ ꯑꯁꯤꯅ UKNAꯒꯤ ꯀꯥꯗꯔ ꯇꯃꯤꯟ ꯍꯟꯇꯔ ꯀꯧꯕ ꯅꯍꯥ ꯑꯃ ꯌꯥꯝꯅ ꯅꯨꯡꯁꯤ ꯍꯩꯇꯅ ꯍꯥꯠꯄꯒ ꯂꯣꯏꯅꯅ ꯂꯨꯞ ꯑꯁꯤꯒꯤ PR ꯑꯣꯏꯕ ꯁꯠꯈꯣꯍꯥꯎꯁꯨ ꯃꯍꯥꯛꯅ ꯇꯝꯊꯤꯅ ꯍꯥꯠꯈꯤ꯫ ꯃꯁꯤꯗ ꯅꯠꯇꯅ ꯃꯍꯥꯛꯅ ꯀꯨꯀꯤ ꯅꯨꯄꯥ 30ꯒꯤ ꯃꯊꯛꯇ ꯍꯥꯠꯈ꯭ꯔꯦ ꯍꯥꯏꯔꯦ꯫ ꯃꯍꯥꯛ ꯃꯁꯥ ꯌꯥꯎꯅ CSOꯁꯤꯡꯒꯤ ꯈꯨꯠꯊꯥꯡꯗ ꯋꯥꯔꯤ ꯁꯥꯅꯗꯨꯅ ꯂꯨꯞ ꯑꯅꯤ ꯑꯁꯤ ꯅꯨꯡꯁꯤ ꯆꯥꯟꯅꯅ ꯆꯠꯃꯤꯟꯅꯅꯕ ꯋꯥꯐꯝ ꯌꯥꯅꯕ ꯂꯩꯈ꯭ꯔꯦ, ꯑꯗꯨꯕꯨ ꯌꯥꯅꯈꯤꯕ ꯋꯥꯐꯝ ꯃꯍꯥꯛꯅ ꯊꯨꯒꯥꯏꯗꯨꯅ ꯂꯥꯛꯄꯅꯤ꯫ ꯃꯍꯥꯛꯀꯤ ꯂꯨꯆꯤꯡ ꯃꯈꯥꯗ ꯀꯨꯀꯤ ꯅꯨꯄꯥ ꯃꯆꯥ ꯑꯃꯗꯤ ꯅꯨꯄꯤ ꯃꯆꯥꯁꯤꯡꯕꯨ ꯃꯈꯣꯏꯅ ꯁꯤꯖꯤꯟꯅꯗꯨꯅ ꯕꯤꯖꯤꯅꯦꯁꯀꯤ ꯄꯣꯠꯂꯝ ꯑꯃꯒꯨꯝ ꯈꯜꯂꯛꯄꯗꯒꯤ ꯃꯍꯥꯛꯄꯨ ꯁꯤꯕꯒꯤ ꯆꯩꯔꯥꯛ ꯄꯤꯕꯅꯤ꯫ ꯃꯔꯝ ꯑꯁꯤꯅ ꯀꯨꯀꯤ ꯐꯨꯔꯨꯞꯄꯨ ꯅꯨꯡꯁꯤꯕ ꯃꯤꯑꯣꯏ ꯑꯃꯠꯇꯅ ꯂꯩꯈꯤꯗ꯭ꯔꯕꯁꯤꯡ ꯑꯁꯤꯒꯤ ꯃꯤꯆꯪꯗ ꯂꯦꯞꯄ ꯌꯥꯔꯣꯏ ꯑꯃꯗꯤ ꯃꯈꯥ ꯇꯥꯅ ꯏꯔꯥꯡ ꯁꯥꯒꯠꯄ ꯑꯃꯗꯤ ꯄ꯭ꯔꯣꯕ꯭ꯂꯦꯝ ꯊꯣꯛꯍꯟꯕ ꯌꯥꯔꯣꯏ꯫ ꯀꯔꯤꯒꯨꯝꯕ ꯋꯥꯐꯝ ꯑꯁꯤꯒꯤ ꯃꯥꯌꯣꯛꯇ ꯊꯕꯛ ꯇꯧꯔꯛꯄꯁꯤꯡꯒꯤ ꯃꯊꯛꯇ ꯆꯞ ꯆꯥꯕ ꯑꯦꯛꯁꯟ ꯂꯧꯒꯅꯤ꯫ ꯂꯣꯏꯅꯅ ꯁꯦꯀ꯭ꯌꯨꯔꯤꯇꯤ ꯐꯣꯔꯁꯅ ꯀꯨꯀꯤꯁꯤꯡ ꯐꯥꯍꯟꯕꯗ CID ꯑꯣꯏꯔꯤꯕꯁꯤꯡꯒꯤ ꯃꯊꯛꯇꯁꯨ ꯑꯦꯛꯁꯟ ꯂꯧꯔꯒꯅꯤ ꯍꯥꯏꯅ UKNAꯒꯤ ꯃꯥꯏꯀꯩꯗꯒꯤ ꯋꯥꯔꯅꯤꯡ ꯇꯧꯔꯛꯂꯤ꯫